ꯁꯛ ꯐꯖꯩꯀꯣ, ꯀꯦꯃꯦꯔꯥꯗ ꯈꯛꯇ ꯅꯠꯇꯦ, ꯑꯁꯦꯡꯕꯗ ꯂꯥꯛꯑꯀꯥꯟꯗ꯫ ꯑꯁꯦꯡꯕꯗ ꯂꯥꯛꯑ ꯈꯪꯒꯅꯤ꯫ ꯑꯁꯦꯡꯕꯗ ꯂꯥꯛꯑꯀꯥꯟꯗ ꯃꯌꯥꯒ ꯈꯤꯇꯪ ꯂꯪꯇꯛ ꯇꯧꯔꯤꯁꯦ ꯔꯥꯁꯤ ꯌꯥꯎꯈ꯭ꯔꯖꯥꯠꯅꯤ꯫ ꯔꯥꯁꯤꯅꯅꯦ, ꯔꯥꯁꯤ ꯌꯥꯜꯍꯜꯂꯤꯁꯦ, ꯔꯥꯁꯤ ꯌꯥꯎꯔꯤꯅꯦ꯫ ꯂꯥꯞꯇ ꯎꯕꯗ ꯅꯪꯅꯤ ꯈꯪꯅꯕ꯫ ꯑꯩꯉꯣꯟꯗ ꯂꯥꯞꯇ ꯎꯕꯗ ꯈꯣꯡꯁꯤꯅ ꯈꯪꯒꯗꯕꯅꯦ꯫ ꯑꯩ ꯗꯥ ꯌꯥꯏꯉꯪꯄꯨꯇꯤꯅꯦ ꯍꯥꯏꯅ ꯈꯣꯡ ꯌꯣꯠꯈꯤꯕ ꯂꯣꯏꯔꯦ꯫ ꯈꯣꯡꯗꯨꯗ ꯔꯥꯁꯤ ꯍꯥꯞꯄꯤꯅꯦ꯫ ꯔꯥꯁꯤ ꯍꯥꯞꯄꯤꯅꯦ꯫ ꯑꯩꯁꯨ ꯌꯥꯗꯦꯗ ꯔꯥꯁꯤ ꯍꯥꯞꯄꯤꯅꯦ꯫ ꯍꯜꯂꯣ, ꯏꯆꯤꯟ ꯏꯅꯥꯎꯁꯤꯡ, ꯉꯁꯤꯗꯤ ꯌꯥꯝ ꯊꯥꯖꯗꯅ ꯑꯩꯈꯣꯏꯒꯤ ꯑꯁꯥꯝꯗ ꯂꯩꯕ ꯕ꯭ꯔꯗꯔ ꯑꯦꯝ ꯄꯨꯇꯤꯅꯥꯎꯁꯦ ꯑꯩꯒꯤ ꯅꯥꯛꯇ ꯆꯥꯛ ꯆꯥꯃꯤꯟꯅꯁꯦꯅ ꯑꯩꯅ ꯏꯟꯚꯥꯏꯠ ꯇꯧꯕꯅꯦꯕꯀꯣ꯫ ꯑꯗꯨꯒꯤꯗꯃꯛꯇ ꯉꯁꯤ ꯕ꯭ꯔꯗꯔꯁꯦ ꯑꯩꯒꯤ ꯅꯥꯛꯇ ꯂꯥꯛꯑꯦ꯫ ꯑꯩꯒꯤ ꯅꯥꯛꯇ ꯁꯣꯝ ꯅꯥꯀꯟꯗ ꯑꯩꯒꯤ ꯌꯦꯠꯂꯣꯝꯗ ꯐꯝꯃꯦ꯫ ꯑꯗꯣ ꯕ꯭ꯔꯗꯔꯁꯦ ꯍꯧꯖꯤꯛ ꯏꯆꯤꯟ ꯏꯅꯥꯎ ꯃꯌꯥꯝꯗꯤ ꯃꯁꯛ ꯈꯪ ꯂꯩꯔꯦ, ꯑꯗꯨ ꯑꯣꯏꯇꯥꯔꯁꯨ ꯑꯩ ꯅꯧꯅ ꯑꯃꯨꯛ ꯏꯟꯇ꯭ꯔꯣꯗꯛꯁꯟ ꯇꯧꯍꯜꯂꯛꯀꯦ꯫ ꯑꯗꯣ ꯏꯟꯇ꯭ꯔꯣꯗꯛꯁꯟ ꯇꯧꯕꯤꯔꯣ꯫ ꯍꯥꯏ ꯃꯌꯥꯝ, ꯑꯍꯥꯟꯕꯃꯛꯇꯗ ꯄꯨꯝꯅꯃꯛꯄꯨ ꯌꯥꯏꯉꯪ ꯄꯨꯇꯤꯅꯥꯎꯅ ꯇꯔꯥꯝꯅ ꯑꯣꯛꯆꯔꯤ꯫ ꯑꯩꯅ ꯈ꯭ꯋꯥꯏꯗꯒꯤ ꯅꯨꯡꯁꯤꯖꯕ ꯏꯆꯟꯅꯤ, ꯏꯆꯟ ꯕꯦꯗꯅꯥꯁꯦ꯫ ꯍꯣꯠꯅꯕꯁꯨ ꯌꯥꯝ ꯀꯜꯂꯦ, ꯑꯗꯨꯒ ꯃꯥꯒꯤ ꯇꯧꯅ ꯆꯥꯕꯕꯨꯗꯤ ꯑꯩ ꯉꯁꯤ ꯍꯣꯠꯅꯗꯣꯏꯅꯦꯕ, ꯑꯗꯨꯕꯨ ꯉꯝꯒꯅꯤꯗꯤ ꯑꯩ ꯊꯥꯖꯗꯦ꯫ ꯑꯗꯨ ꯃꯥꯅꯗꯤ ꯆꯥ ꯇꯥꯅꯤ ꯍꯥꯏ꯫ ꯑꯩꯅꯁꯨ ꯌꯥꯝ ꯅꯨꯡꯁꯤꯖꯕ, ꯑꯗꯣ ꯑꯩ ꯏꯁꯥꯃꯛ ꯑꯦꯝꯄꯨꯇꯤ ꯄꯦꯁꯦꯟ ꯑꯃꯅꯤ꯫ ꯑꯦꯝꯄꯨꯇꯤ ꯍꯥꯏꯕꯗꯤ ꯑꯩꯁꯦ ꯑꯦꯛꯁꯤꯗꯦꯟ ꯑꯃꯗꯒꯤ ꯈꯣꯡ ꯁꯣꯛꯈꯤꯗꯕꯒꯤ ꯉꯁꯤ ꯌꯥꯎꯗ꯭ꯔꯦ ꯍꯥꯏꯇꯥꯔꯦ, ꯂꯦꯐ꯫ ꯑꯗꯨꯅ ꯌꯣꯠꯀꯤ ꯈꯣꯡ ꯍꯥꯞꯄꯒ ꯑꯩ ꯆꯠꯄ ꯈꯣꯠꯄ, ꯑꯗꯨꯒ ꯑꯩꯈꯣꯏ ꯂꯩꯔꯤꯕ ꯏꯆꯤꯟ ꯏꯅꯥꯎ ꯈꯤꯇꯪ ꯐꯤꯕꯝ ꯆꯥꯗ꯭ꯔꯕꯁꯤꯡꯗ ꯊꯧꯅꯥ ꯑꯣꯏꯅꯕ ꯍꯥꯏꯅ ꯑꯩꯅ ꯆꯦꯅꯦꯜ ꯑꯁꯦ ꯍꯥꯞꯆꯔꯛꯄꯅꯤ꯫ ꯑꯩꯒꯤ ꯆꯦꯅꯦꯜ ꯑꯁꯤꯗ ꯂꯣꯏꯅꯃꯛ ꯁꯨꯅꯕ ꯕ꯭ꯂꯣꯒꯤꯡ ꯌꯥꯎꯒꯅꯤ, ꯑꯗꯨꯒ ꯃꯔꯛ ꯃꯔꯛꯇ ꯑꯩ ꯁꯤꯒꯨꯝꯕ ꯍꯥꯏꯅ ꯏꯆꯟꯈꯣꯏ ꯎꯅꯕꯁꯨ ꯌꯥꯎꯔꯛꯀꯅꯤ, ꯑꯗꯨꯒ ꯄꯨꯛꯅꯤꯡ ꯊꯧꯅꯥ ꯍꯟꯊꯔꯕ ꯏꯆꯤꯟ ꯏꯅꯥꯎꯁꯤꯡ, ꯈꯣꯡ ꯈꯨꯠ ꯐꯔꯒ ꯂꯩꯔꯤꯕꯁꯤꯡꯗꯣ, ꯃꯈꯣꯏꯅ ꯑꯩꯕꯨ ꯎꯔꯒ ꯍꯦꯟꯅ ꯊꯧꯅꯥ ꯑꯣꯏꯕ ꯍꯥꯏꯅ ꯑꯩꯅ ꯃꯁꯤꯃꯇꯪ ꯍꯥꯏꯖꯅꯤꯡꯉꯤ ꯍꯥꯏꯇꯥꯔꯦ꯫ ꯑꯗꯨꯒ I am so lucky ꯍꯥꯏꯇꯥꯔꯦ, ꯉꯁꯤ ꯏꯆꯟ ꯕꯦꯗꯅꯥꯒꯤꯗ ꯑꯩꯅ ꯉꯁꯤ ꯃꯨꯛꯕꯥꯡ ꯇꯧꯕ ꯐꯪꯖꯕꯁꯦ꯫ ꯁꯣ ꯑꯩꯁꯨ ꯍꯔꯥꯎꯋꯦ, ꯑꯩꯅ ꯍꯦꯟꯅ ꯑꯦꯛꯁꯥꯏꯇꯦꯗꯅꯤ꯫ ꯑꯗꯨꯒ ꯅꯣꯔꯠ ꯏꯁꯀꯤ ꯑꯦꯕ꯭ꯔꯤ ꯃꯐꯝꯗꯒꯤ ꯏꯆꯟꯕꯨ ꯌꯦꯡꯉꯤ ꯍꯥꯏꯕꯁꯤꯃꯗꯤ ꯑꯩ ꯈꯪꯉꯤ꯫ ꯃꯔꯝꯗꯤ ꯑꯩ ꯏꯁꯥꯅ ꯑꯗꯨꯝ ꯚꯥꯞ ꯇꯥꯏ, ꯑꯩꯈꯣꯏ ꯁꯣꯝꯗꯁꯨ ꯌꯦꯡꯕꯅꯤꯅ꯫ ꯑꯗꯨꯅ ꯍꯤꯟꯗꯤꯗꯁꯨ ꯈꯤꯇꯪꯈꯛ ꯃꯇꯦꯛ ꯑꯃꯇꯪ ꯍꯥꯏꯖꯔꯝꯒꯦ꯫ मेरा नाम अभिजीत सिंह है और मेरा यूट्यूब चैनल का नाम है एम्पुटी now. और यहाँ पे जो बैठे हैं, ये सिस्टर का नाम है वेदना। और आज मैं सिस्टर के चैनल में आ रहा हूँ और मुझे बहुत खुशी होती है कि आप लोग इसी तरह से सिस्टर के चैनल को कितना, मतलब, आप लोग पसंद करके देखते हैं और सपोर्ट भी करते हैं। तो इसी तरह सपोर्ट कीजिएगा। तो सिस्टर के लिए ये सिर्फ एक ही, मतलब, मणिपुर के लिए नहीं है ये चैनल, होल इंडिया के लिए है। हम लोग नॉर्थ ईस्ट के लिए तो बहुत प्राउडली फील करते हैं हम लोग, लेकिन we are proudly to be an Indian. So whole India में अगर सिस्टर का चैनल जो है आप लोग अच्छे से देखें तो खूब एंजॉय करिएगा। और जब भूख लगता है तो आप जब देखेंगे इस चैनल को तो और भी खाने का मन करेगा। लेकिन आज हम लोग पोर्क खा रहे हैं, तो पोर्क जो कोई नहीं खाता है वो प्लीज़ इग्नोर कीजिएगा वीडियो को। तो फिर वीडियो को आगे बढ़ाते हैं। ꯑꯗꯨꯗꯤ ꯍꯧꯔꯁꯤꯅꯦ꯫ ꯍꯧꯔꯁꯦ꯫ ꯑꯗꯣ ꯉꯁꯤꯒꯤ ꯄꯣꯔꯛꯁꯦ ꯑꯩꯈꯣꯏꯒꯤ ꯕ꯭ꯔꯗꯔꯁꯤꯅ ꯆꯥꯅꯤꯡꯉꯦꯅ ꯑꯩꯅ ꯊꯣꯡꯕꯅꯦ, ꯑꯩꯅ ꯆꯥꯅꯤꯡꯉꯦꯅ ꯊꯣꯡꯕ ꯅꯠꯇꯦꯀꯣ꯫ ꯕ꯭ꯔꯗꯔ ꯆꯥꯅꯤꯡꯉꯦꯅ ꯊꯣꯡꯕꯅꯦ꯫ ꯑꯗꯨꯅ ꯕ꯭ꯔꯗꯔꯅ ꯆꯥꯒꯗꯕꯅꯦ꯫ ꯅꯠꯇꯦꯅꯦ, ꯑꯩꯒꯤꯅ, ꯋꯥꯔꯤ ꯑꯃꯅꯤꯅꯦ ꯑꯗꯨꯗꯤ꯫ ꯑꯩꯒꯤꯅ ꯏꯔꯣꯝꯕ ꯆꯥꯗꯣꯏꯕ꯫ ꯑꯠꯆꯥ, ꯅꯪꯅ ꯏꯔꯣꯝꯕ ꯆꯥꯗꯣꯏꯕ꯫ ꯍꯣꯏ, ꯑꯩ ꯄꯣꯔꯛꯁꯦ ꯈꯔ ꯈꯔ ꯆꯥꯔꯛꯀꯅꯤ꯫ ꯅꯠꯇꯦꯅꯦ, ꯋꯥꯔꯤ ꯑꯃꯅꯤꯅꯦ꯫ ꯅꯪꯗꯤ ꯄꯣꯔꯛ ꯆꯥꯕꯗ ꯅꯪꯅ ꯆꯥꯕꯗꯣ ꯅꯪꯒꯤ ꯈꯨꯆꯥꯗꯨꯅꯤ ꯑꯩꯅ ꯇꯝꯕ ꯂꯥꯛꯏꯁꯦ꯫ ꯅꯪꯅ ꯑꯗꯨ ꯆꯥꯒꯅꯤ ꯍꯥꯏꯔꯒ ꯍꯧꯖꯤꯛ ꯑꯩꯉꯣꯟꯗ ꯉꯥꯛꯇ ꯑꯗꯨꯃꯥꯏꯅ ꯍꯥꯏꯖꯤꯜꯂꯗꯤ ꯑꯩ ꯉꯁꯤꯒꯤ, ꯉꯁꯤꯁꯦ ꯁꯤꯗꯒꯤ ꯑꯗꯨꯝ BPꯒ ꯋꯥꯡꯉꯦ꯫ ꯑꯩ ꯉꯁꯤ ꯄꯣꯔꯛ ꯆꯥꯕ ꯅꯨꯃꯤꯠ ꯇꯥꯗꯦꯕ꯫ ꯑꯗꯨꯒꯤ꯫ ꯑꯗꯨꯗꯤ ꯑꯩꯉꯣꯟꯗ ꯄꯨꯔꯥ ꯀꯤꯠ ꯅꯝꯕꯒ ꯆꯞ ꯃꯥꯟꯅꯩ꯫ ꯑꯗꯨꯗꯤ ꯀꯤꯠ ꯅꯝꯕ ꯅꯠꯇꯦ꯫ ꯐꯣꯟ ꯍꯥꯏꯅꯔꯒ ꯑꯗꯨꯗꯤ ꯆꯝꯊꯣꯡ ꯈꯔ ꯆꯥꯕꯅ ꯐꯠꯂꯝꯗ꯭ꯔꯣ? ꯅꯪ ꯆꯥ ꯇꯥꯅꯤ, ꯑꯩ ꯇꯧꯗꯅ ꯁꯤ ꯁꯨꯡꯉꯝ ꯉꯝꯃꯣꯏ꯫ ꯅꯣ, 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 ꯅꯣ꯫ ꯈꯔ ꯌꯥꯝ ꯆꯥꯒꯗꯕ꯫ ꯈꯔ ꯌꯥꯝꯅ꯫ ꯑꯩꯅ ꯅꯪꯒꯤ ꯃꯇꯧ ꯇꯝꯗꯣꯏꯅꯤꯅꯀꯣ꯫ ꯑꯩꯅ ꯑꯁꯤꯗꯤ ꯑꯩꯅ ꯃꯇꯧ ꯇꯝꯗꯣꯏꯕ꯫ ꯅꯠꯇꯦ, ꯅꯠꯇꯦ꯫ ꯑꯩꯅ ꯅꯪꯒꯤ ꯃꯇꯧ ꯇꯝꯗꯣꯏ꯫ ꯅꯪ ꯀꯃꯥꯏꯅ ꯆꯥꯈꯠꯇꯣꯏꯅꯣ? ꯑꯗꯨ ꯍꯥꯟꯅ ꯍꯧꯔꯣ꯫ ꯃꯌꯥꯝꯗ ꯍꯧꯔꯁꯤꯔꯥ? ꯀꯔꯤ ꯀꯃꯥꯏꯅ ꯍꯧꯔꯁꯤ? ꯍꯧꯔꯁꯦ ꯑꯗꯨꯗꯤ꯫ ꯈꯨꯠ ꯍꯥꯝꯗꯣꯛꯑꯁꯦ꯫ ꯑꯣꯀꯦ, ꯑꯩꯁꯨ ꯁꯤꯗ ꯈꯨꯠ ꯍꯥꯝꯅꯕ ꯊꯝꯃꯦ꯫ ꯌꯥꯝꯅ ꯐꯖꯅ, ꯍꯥꯏꯗꯤ, ꯑꯩꯈꯣꯏꯅ ꯎꯕꯗ ꯌꯥꯝꯅ ꯂꯥꯏꯕ ꯃꯥꯟꯕ ꯋꯥꯅꯤ꯫ ꯈꯨꯠ ꯌꯥꯝ ꯆꯪꯉꯦ ꯍꯥꯏꯇꯥꯔꯦ ꯃꯥꯏ ꯚꯤꯗꯤꯑꯣ ꯈꯨꯅꯝꯁꯦ꯫ ꯑꯩꯈꯣꯏꯅ, ꯑꯩ ꯍꯧꯖꯤꯛꯇ ꯂꯥꯛꯑꯒ ꯄ꯭ꯔꯦꯛꯇꯤꯀꯦꯜꯂꯤ ꯎ ꯀꯥꯟꯗꯀꯣ, ꯌꯥꯝ ꯊꯤꯅ ꯈꯨꯠ ꯆꯪꯉꯝꯕ꯭ꯔꯥ? ꯍꯥꯔꯗ ꯋꯥꯔꯛꯅꯦ ꯍꯥꯏꯇꯥꯔꯦ꯫ ꯃꯃꯥꯅꯁꯨ ꯌꯥꯝ ꯁꯞꯄꯣꯔꯠ ꯇꯧꯋꯦ ꯏꯆꯟꯒꯤꯗꯃꯛꯇ꯫ ꯁꯞꯄꯣꯔꯠ ꯇꯧꯋꯦ꯫ ꯑꯩꯈꯣꯏ ꯃꯥꯅ ꯁꯞꯄꯣꯔꯠ ꯇꯧꯕꯤꯕꯩꯅꯦ ꯉꯁꯤ ꯉꯝꯃꯤꯁꯦ꯫ ꯐꯨꯜ ꯁꯞꯄꯣꯔꯠꯅꯦ ꯃꯃꯥꯅ ꯂꯩꯔꯤꯁꯦ꯫ ꯏꯔꯣꯝꯕ ꯍꯥꯟꯅ ꯍꯧꯗꯣꯏꯕ? ꯑꯧ, ꯑꯠꯆꯥ, ꯑꯠꯆꯥ, ꯍꯥꯏꯗ꯭ꯔꯤꯉꯩꯗ ꯏꯟꯖꯥꯡꯁꯦ ꯑꯝꯇ ꯍꯥꯏꯔꯝꯈꯤꯁꯦ꯫ ꯕ꯭ꯔꯗꯔꯅ ꯍꯥꯟꯅ ꯍꯥꯏꯕꯤꯔꯣ, ꯏꯟꯖꯥꯡ ꯀꯩ ꯀꯩꯅꯣ? ꯏꯔꯣꯝꯕ ꯂꯩꯔꯦ꯫ ꯂꯐꯨ ꯏꯔꯣꯝꯕ꯫ ꯑꯗꯒꯤꯗꯤ ꯁꯂꯥꯠ ꯂꯩꯔꯦ, ꯂꯐꯨ ꯏꯔꯣꯝꯕꯅꯤ꯫ ꯁꯣꯝꯗ ꯆꯝꯐꯨꯠ ꯂꯩꯔꯦ, ꯊꯕꯤ ꯆꯝꯐꯨꯠ, ꯃꯅꯥ ꯃꯁꯤꯡ ꯂꯩꯔꯦ ꯀꯣꯠꯅꯕ꯫ ꯁꯤꯗ ꯑꯣꯛꯁꯥ ꯂꯩꯔꯦ, ꯄꯣꯔꯛ ꯂꯩꯔꯦ ꯍꯥꯏꯇꯥꯔꯦ꯫ ꯑꯗꯨꯒ ꯏꯟꯖꯥꯡ ꯃꯍꯤ ꯂꯩꯔꯦ꯫ ꯏꯟꯖꯥꯡ ꯃꯍꯤ ꯂꯩꯔꯦ꯫ ꯑꯗꯨꯗꯤ ꯍꯧꯔꯁꯦ꯫ ꯀꯔꯝ ꯍꯥꯟꯅ ꯍꯧꯗꯣꯏꯅꯣ? ꯑꯗꯣ ꯑꯩꯒꯤꯗꯤ, ꯑꯩ ꯅꯪꯒꯤ ꯃꯇꯧ ꯇꯝꯗꯣꯏꯅꯦ꯫ ꯅꯠꯇꯦ, ꯑꯩ ꯑꯗꯨ ꯇꯧꯔꯛꯀꯅꯣ꯫ ꯑꯩꯅ ꯅꯪꯒꯤ ꯑꯩ ꯂꯐꯨ ꯏꯔꯣꯝꯕ ꯍꯥꯟꯅ ꯍꯧꯒꯦ ꯇꯧꯕ ꯑꯩꯅ꯫ ꯑꯠꯆꯥ, ꯁꯨꯃꯥꯏꯅ ꯍꯥꯟꯅ ꯍꯧꯗꯣꯏꯕꯀꯣ꯫ ꯍꯣꯏ, ꯍꯣꯏ꯫ ꯐꯔꯦ꯫ ꯑꯗꯨꯒ ꯍꯥꯟꯅ ꯃꯐꯝ ꯆꯞ ꯆꯥꯅ ꯑꯃꯨꯛ ꯊꯝꯒꯗꯕ꯫ ꯁꯦꯞ ꯀꯥꯏꯕ ꯌꯥꯗꯦꯕꯀꯣ꯫ ꯁꯦꯞ ꯀꯥꯏꯕ ꯌꯥꯗꯦ꯫ ꯑꯠꯆꯥ, ꯑꯠꯆꯥ꯫ ꯑꯗꯣ ꯑꯩꯗꯤ ꯏꯆꯤꯟ ꯏꯅꯥꯎ ꯃꯌꯥꯝꯗꯤ ꯏꯟꯗꯣꯏꯅꯦ꯫ ꯑꯩꯁꯨ ꯏꯟꯗꯣꯏꯅꯦ ꯑꯗꯨꯗꯤ꯫ ꯄꯣꯔꯛꯁꯤ ꯀꯃꯥꯏꯅ ꯇꯧꯗꯣꯏꯅꯣ? ꯂꯧꯊꯔꯣ? ꯅꯪ ꯍꯥꯟꯅ ꯂꯧꯊꯔꯣ꯫ ꯑꯩꯅ ꯂꯧꯊꯕꯤꯔꯛꯑꯒꯦ꯫ ꯀꯩꯅꯣꯗꯤ ꯒꯦꯁꯁꯤꯅꯀꯣ꯫ Okay, thank you, thank you. ꯒꯦꯁꯁꯤꯅ ꯑꯩꯅ, ꯀꯩ ꯍꯥꯏꯗꯣꯏꯅꯣ? ꯌꯥꯔꯦ, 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 ꯑꯩ ꯂꯧꯊꯖꯔꯛꯀꯦ, ꯌꯥꯔꯦ꯫ ꯅꯪꯒꯤ꯫ ꯌꯥꯔꯦ, ꯌꯥꯔꯦ꯫ ꯅꯪ ꯄꯪꯍꯥꯞ ꯍꯥꯞꯆꯤꯜꯂꯒꯦ꯫ ꯏꯆꯤꯟ ꯏꯅꯥꯎ ꯃꯌꯥꯝꯒꯤ ꯁꯤꯗ ꯄꯤꯁ ꯐꯖꯕ ꯑꯃ ꯍꯥꯞꯄꯒꯦꯀꯣ꯫ ꯁꯨꯃꯥꯏꯅ꯫ ꯑꯣꯀꯦ꯫ ꯃꯊꯛꯇ ꯇꯣꯡꯍꯜꯂꯦ ꯑꯩꯅ꯫ ꯃꯊꯛꯇꯀꯣ꯫ ꯍꯣꯏ꯫ ꯑꯗꯨꯒ? ꯌꯣꯝꯁꯤꯜꯂꯅꯤ꯫ ꯌꯣꯝꯁꯤꯜꯂꯒ? ꯑꯩꯗꯤ ꯆꯥꯛ ꯇꯣꯠꯇꯦ ꯑꯩꯒꯤ ꯑꯣꯏꯅ꯫ ꯑꯣ, ꯁꯣꯔꯤ꯫ ꯁꯨꯃꯥꯏꯅ꯫ ꯍꯣꯏ꯫ ꯑꯍꯥꯟꯕꯒꯤ ꯆꯥꯛꯈꯣꯝꯁꯦ꯫ ꯑꯍꯥꯟꯕꯒꯤ ꯆꯥꯛꯈꯣꯝꯁꯦ꯫ ꯏꯅꯥꯎ ꯃꯌꯥꯝꯗ꯫ ꯏꯆꯤꯟ ꯏꯅꯥꯎ ꯃꯌꯥꯝꯗ꯫ ꯏꯟꯖꯔꯛꯀꯦ꯫ ꯏꯟꯖꯔꯛꯀꯦ꯫ ꯁꯦ꯫ ꯁꯦ꯫ ꯍꯧꯔꯁꯤꯀꯣ꯫ ꯍꯧꯔꯦꯀꯣ꯫ ꯍꯥꯎꯋꯦ꯫ ꯍꯥꯎꯕ꯭ꯔꯥ? ꯑꯩꯅ ꯉꯁꯤ ꯂꯐꯨ ꯏꯔꯣꯝꯕꯁꯦ꯫ ꯅꯥꯎꯁꯦꯛ ꯆꯥꯔꯕ? ꯁꯤ ꯃꯅꯥꯁꯦ ꯀꯩꯅꯣ? ꯑꯗꯨꯗꯣ ꯐꯛꯄꯥꯏꯅꯦꯕꯀꯣ꯫ ꯑꯣ, ꯐꯛꯄꯥꯏ꯫ ꯅꯥꯎꯁꯦꯛ ꯇꯤꯟꯗꯣ ꯆꯥꯔꯕ? ꯆꯥꯔꯦ꯫ ꯆꯥꯔꯦ? ꯄꯤꯛꯏꯉꯩꯗ ꯆꯥꯔꯦ꯫ ꯅꯥꯎꯁꯦꯛ ꯇꯤꯟꯗꯣ ꯍꯥꯞꯄꯒ ꯂꯣꯟꯒꯦ ꯇꯧꯕ꯫ ꯈꯤꯇꯪ ꯍꯥꯏꯗꯤ ꯃꯅꯝꯗꯣ ꯈꯤꯇꯪ ꯐ꯭ꯂꯦꯕꯔ ꯇꯣꯉꯥꯟꯍꯟꯒꯦꯅ ꯑꯗꯨ ꯐꯪꯗꯕ ꯍꯥꯏꯗꯤ ꯕꯖꯥꯔꯗ ꯁꯤꯁꯦ꯫ ꯑꯣ, ꯑꯩꯈꯣꯏ ꯑꯥꯗ, ꯑꯩꯈꯣꯏ ꯃꯃꯥꯡꯗ ꯄꯨꯈ꯭ꯔꯤ ꯇꯥꯏꯌꯦꯕꯀꯣ, ꯑꯀꯣꯏꯕꯗꯣ, ꯂꯩꯕ ꯃꯩꯇꯩ ꯈꯨꯟꯗꯣ꯫ ꯕꯣꯔꯈꯨꯂꯥ ꯃꯩꯇꯩ ꯈꯨꯟ ꯍꯥꯏꯅ ꯈꯪꯅꯩꯕ꯫ ꯑꯣ꯫ ꯅꯥꯎꯁꯦꯛ ꯌꯥꯝ ꯐꯪꯉꯝꯃꯦ꯫ ꯑꯣ꯫ ꯍꯥꯞꯆꯤꯟꯈꯤꯕꯅ ꯍꯥꯜꯂꯦ, ꯅꯪ ꯌꯥꯝ ꯉꯝꯃꯤ꯫ ꯆꯥꯛꯈꯨꯝ ꯈꯨꯗꯤꯡꯒꯤ ꯃꯇꯨꯝ ꯍꯥꯞ ꯇꯥꯕ ꯑꯗꯨꯗꯤꯀꯣ? ꯍꯥꯞꯇ꯭ꯔꯁꯨ ꯌꯥꯏ꯫ ꯇꯞꯅ ꯇꯞꯅ ꯆꯥꯅꯤꯡꯕ ꯃꯑꯣꯡꯗ ꯑꯗꯨꯝ ꯆꯥꯒꯗꯕ꯫ ꯑꯣ, ꯁꯤ ꯌꯥꯝ ꯍꯥꯎꯋꯦ꯫ ꯑꯍꯥꯎꯕ꯫ ꯊꯨꯝꯗꯤ ꯀꯃꯥꯏꯅ ꯇꯧꯕ꯭ꯔꯥ? ꯆꯞ ꯆꯥꯔꯦ꯫ ꯅꯪ ꯊꯨꯝ ꯃꯆꯤꯗ ꯇꯪꯍꯟꯕ? ꯇꯪꯗꯦꯀꯣ? ꯑꯩꯗꯤ ꯇꯪꯗꯦ꯫ ꯊꯨꯝ ꯄꯥꯝꯃꯤꯔꯣ? ꯄꯥꯝꯗꯦꯅꯦ꯫ ꯑꯩꯁꯨ ꯍꯩꯅꯔꯦ ꯍꯧꯖꯤꯛ ꯆꯥꯕ ꯆꯥꯕ꯫ ꯌꯥꯝ ꯇꯪꯒꯜꯂꯝꯃꯤ꯫ ꯐꯠꯇꯦꯅ ꯆꯥꯗ꯭ꯔꯦ꯫ ꯁꯤꯅ ꯅꯥꯎꯁꯦꯛ ꯂꯩ꯫ ꯅꯥꯎꯁꯦꯛ ꯂꯩꯗꯤ ꯆꯥꯔꯕ? ꯂꯐꯨ ꯏꯔꯣꯝꯕꯗ ꯍꯥꯎꯕꯅꯦ ꯅꯥꯎꯁꯦꯛ ꯂꯩꯗꯣ꯫ ꯁꯤꯅ ꯍꯋꯥꯏꯒꯤꯀꯣ? ꯑꯣ, ꯏꯁꯤꯡꯒꯤ ꯃꯃꯥꯛꯇ ꯁꯨꯝꯀꯣ꯫ ꯑꯩꯅ ꯈꯔ ꯇꯤꯞꯁꯦ ꯂꯧꯕꯅꯦꯕ꯫ ꯏꯁꯤꯡ ꯊꯛꯑ ꯊꯛꯑ ꯆꯥꯗꯣꯏꯔꯥ ꯍꯥꯏꯅ꯫ ꯅꯠꯇ꯭ꯔꯗꯤ ꯅꯠꯇꯦꯗ꯫ ꯉꯝꯃꯣꯏꯗꯣꯔꯤ꯫ ꯍꯣꯔꯦꯟ ꯀꯥꯟ ꯊꯛꯄ ꯋꯥꯅꯤ꯫ ꯑꯩꯈꯣꯏ ꯆꯥꯛ ꯆꯞ ꯃꯥꯟꯅꯩꯌꯦ꯫ ꯑꯁꯤꯗꯒꯤ ꯃꯥ ꯊꯥꯖꯟꯕ ꯋꯥꯅꯤꯗ꯫ ꯑꯗꯣ ꯅꯪꯁꯦ ꯑꯗꯨꯝ ꯄꯤꯛꯏꯉꯩꯗꯒꯤ ꯌꯥꯝ ꯆꯥꯕꯁꯦ ꯉꯝꯈꯤꯕꯅꯦꯕ, ꯅꯠꯇ꯭ꯔꯥ? ꯑꯩꯅ ꯈ꯭ꯋꯥꯏ ꯉꯛꯄꯗꯤ ꯃꯤꯁꯨ ꯈꯜꯂꯝꯒꯅꯤꯕꯀꯣ, ꯌꯥꯝ ꯆꯥꯁꯤꯜꯂꯒ ꯅꯪꯗꯣ ꯇꯨꯝꯅꯕꯒ ꯆꯥꯔꯝꯒꯅꯤ ꯍꯥꯏꯅ, ꯑꯗꯨꯒ ꯀꯔꯤꯝ ꯆꯥꯔꯝꯗꯦ ꯍꯥꯏꯕꯗꯣ, ꯑꯗꯨ ꯌꯥꯝ ꯉꯛꯄ ꯑꯩꯅ꯫ ꯑꯩꯁꯨ ꯅꯪꯒꯤ ꯃꯇꯧ ꯇꯝꯒꯦ, ꯏꯔꯣꯝꯕ ꯈꯛꯇ ꯍꯥꯟꯅ꯫ ꯃꯣꯔꯣꯛ ꯈꯤꯇꯪ ꯁꯥꯕ ꯋꯥꯠꯂꯤ, ꯈꯤꯇꯪ ꯁꯥꯔꯝꯃꯗꯤꯀꯣ ꯁꯤꯗꯒꯤ꯫ ꯃꯣꯔꯣꯛ ꯀꯔꯝꯕ ꯍꯦꯟꯖꯥꯡꯗꯨꯔꯥ? ꯅꯠꯇꯦ꯫ ꯏꯔꯣꯝꯕꯗꯣ꯫ ꯑꯣ꯫ ꯆꯞ ꯆꯥꯔꯦꯗ, ꯌꯥꯝ ꯁꯥꯃꯜꯂꯁꯨ ꯆꯥꯐꯝ ꯈꯪꯗꯕꯅꯤ꯫ ꯄꯨꯛꯄꯨ ꯊꯟꯒꯠꯂꯛꯇꯣꯔꯦ꯫ ꯆꯥꯗ꯭ꯔꯤꯉꯩꯗ꯫ ꯍꯧꯕꯗ ꯉꯥꯏꯔꯦ꯫ ꯍꯧꯕꯗ ꯉꯥꯏꯔꯁꯦ? ꯕꯥꯞꯔꯦ꯫ ꯅꯪꯒꯤ ꯁꯂꯥꯗꯁꯦ ꯂꯩꯍꯧꯔꯅꯤ ꯑꯩ ꯆꯥꯗ꯭ꯔꯗꯤ꯫ ꯉꯥꯏꯈꯣ꯫ ꯑꯩ ꯑꯃ ꯄꯤꯒꯦꯀꯣ ꯅꯪꯕꯨ꯫ ꯁꯤ ꯌꯥꯝ ꯐꯖꯕ ꯄꯤꯁꯅꯤ꯫ ꯑꯩ ꯉꯁꯤ ꯈꯨꯀꯥꯛ ꯑꯃ ꯀꯛꯄꯅꯤꯗ ꯁꯤꯁꯦ꯫ ꯑꯩꯒꯤꯗꯤ ꯁꯤꯒꯅꯦꯜ ꯂꯥꯛꯇꯣꯔꯦ꯫ ꯊꯜꯂꯦꯅ꯫ ꯊꯟꯖꯔꯣꯏ꯫ ꯊꯟꯕ ꯌꯥꯔꯣꯏ꯫ ꯏꯔꯣꯝꯒꯤꯗ ꯍꯥꯞꯄꯤꯌꯣ꯫ ꯆꯥꯔꯣꯏꯗ꯭ꯔꯣ? ꯍꯥꯞꯇꯦ꯫ ꯑꯩ ꯑꯗꯨꯝ ꯍꯥꯞꯆꯤꯜꯂꯁꯨ ꯌꯥꯕꯗꯣ꯫ ꯑꯣ, ꯁꯣꯔꯤ, ꯌꯥꯔꯦ꯫ ꯑꯩ ꯑꯗꯨꯝ ꯂꯧꯖꯔꯛꯀꯦ ꯉꯝꯃꯁꯦ꯫ ꯌꯥꯔꯦ, ꯑꯩ ꯌꯥꯝ ꯆꯥꯒꯟꯗꯦ꯫ ꯆꯦꯂꯦꯟꯖꯀ ꯇꯧꯗ ꯑꯩꯅ ꯉꯝꯕꯒꯤ ꯐꯤꯕꯝꯅꯤꯅꯦ꯫ ꯍꯥꯟꯅꯅ ꯑꯩ ꯉꯝꯗ꯭ꯔꯦ ꯍꯥꯏꯗꯣꯛꯑꯅꯤ, ꯅꯉꯣꯟꯗ ꯑꯗꯨꯝ ꯉꯝꯍꯜꯂꯅꯤ꯫ ꯆꯦꯂꯦꯟꯖ ꯌꯥꯝ ꯇꯧꯅꯕ ꯌꯥꯎꯈ꯭ꯔꯕ? ꯑꯗꯨꯝ ꯉꯝꯕ꯭ꯔꯥ ꯅꯪꯅ? ꯉꯝꯗꯦꯗ, ꯅꯨꯄꯥꯒ ꯆꯦꯂꯦꯟꯖ ꯇꯧꯕꯗꯤ ꯅꯨꯄꯥ ꯑꯗꯨꯝ ꯉꯝꯃꯦ꯫ ꯐꯟ ꯆꯥꯏꯅꯦꯀꯣ? ꯉꯥꯡ ꯉꯝꯗ꯭ꯔꯦꯍꯦ꯫ ꯐꯖꯅ ꯄꯨꯛꯀ ꯊꯛꯀꯠꯂꯤ꯫ ꯎꯕꯗ ꯑꯩꯈꯣꯏꯅ ꯚꯤꯗꯤꯑꯣꯗ ꯑꯁ, ꯀꯃꯥꯏꯅ ꯆꯥꯏꯖꯥꯠꯅꯣ ꯇ꯭ꯔꯥꯏ ꯇꯧ ꯌꯦꯡꯉꯦ꯫ ꯇ꯭ꯔꯥꯏꯒ ꯇꯧ ꯌꯥꯄꯣꯟꯇꯦ꯫ ꯑꯩ ꯍꯥꯟꯅꯒꯤ ꯏꯟꯈꯠꯂꯛꯄꯒꯤ ꯃꯑꯣꯡꯗꯣ ꯑꯣꯏꯔꯝꯃꯗꯤ ꯈꯔ ꯅꯩꯔꯝꯒꯗꯕ꯫ ꯌꯥꯝ ꯀꯨꯏꯅ ꯂꯦꯞꯄꯦꯗꯣ, ꯌꯥꯝ ꯆꯥꯕꯁꯦ꯫ ꯑꯩꯒ ꯂꯥꯛꯃꯤꯟꯅꯕꯗꯣ, ꯗꯗꯥ ꯑꯃꯗꯣ, ꯕꯗꯜ ꯀꯧꯕꯅꯦꯕ꯫ ꯐꯖꯅ ꯆꯥꯔꯝꯕꯅꯦ ꯃꯥꯗꯣ, ꯑꯗꯨꯒ ꯀꯦꯃꯦꯔꯥꯗ ꯏꯀꯥꯏꯕ꯫ ꯑꯣ꯫ ꯊꯤꯠꯂꯣ, ꯊꯤꯠꯂꯣ, ꯑꯩ ꯊꯤꯠꯂꯤ꯫ ꯅꯪꯅ ꯍꯥꯏꯕꯅꯤꯅꯀꯣ, ꯑꯩ ꯊꯤꯠꯂꯤ꯫ ꯏꯀꯥꯏꯊꯕꯤ꯫ ꯏꯀꯥꯏꯊꯕꯤꯅꯦ꯫ ꯉꯝꯅꯕ ꯍꯣꯠꯅꯒꯦꯀꯣ꯫ ꯅꯪꯒꯤ ꯍꯤꯟꯖꯥꯡꯁꯤꯁꯨ ꯍꯥꯎꯋꯤ, ꯁꯥꯁꯨ ꯍꯥꯎꯋꯤ꯫ ꯃꯌꯥꯝ, ꯁꯤ ꯄꯤꯁꯁꯤꯅꯤ ꯃꯌꯥꯝ ꯈ꯭ꯋꯥꯏꯗꯒꯤ ꯉꯥꯎꯅꯔꯤꯁꯦ ꯉꯁꯤ ꯃꯇꯥꯡꯁꯤꯅꯤ꯫ ꯑꯗꯨꯕꯨ ꯎꯕꯗꯗꯤ ꯐꯖꯕꯅꯤ, ꯑꯩꯈꯣꯏꯗꯤ ꯊꯥꯡꯒꯠꯂꯛꯑꯕꯅꯤ꯫ ꯊꯥꯡꯒꯠꯂꯛꯑꯕꯅꯤꯅ ꯌꯥꯝꯅ ꯃꯤꯠ ꯀꯔꯥꯝꯗꯔꯦ꯫ ꯁ꯭ꯇꯥꯔꯇꯤꯡꯗꯗꯤ ꯍꯦꯛ ꯎꯕꯒ ꯆꯥꯅꯤꯡꯕꯗꯣ ꯉꯥꯎꯕꯗꯣ꯫ ꯉꯁꯤꯁꯦ ꯑꯩꯒꯤ ꯑꯣꯏꯅ ꯌꯥꯝ ꯆꯥꯅꯤꯡꯕ ꯅꯨꯃꯤꯠ ꯇꯥꯗꯕ꯫ ꯑꯩ ꯁꯨꯝ ꯕ꯭ꯂꯣꯛ ꯅꯝꯖꯕ ꯋꯥꯅꯦꯕꯀꯣ꯫ ꯌꯥꯝ ꯆꯥꯅꯤꯡꯕ ꯅꯨꯃꯤꯠ ꯇꯥꯔꯗꯤ ꯂꯣꯏꯅ ꯇꯣꯛꯑꯗꯣꯏꯅꯦ꯫ ꯐꯖꯅ ꯆꯥꯕ ꯍꯥꯏꯕꯗꯤ꯫ ꯆꯥꯅꯤꯡꯗꯕ ꯅꯨꯃꯤꯠꯁꯨ ꯇꯥꯏꯅꯦꯀꯣ꯫ ꯁꯤ ꯆꯥꯅꯤꯡꯗꯕ ꯅꯨꯃꯤꯠꯀꯤꯅꯦꯕ꯫ ꯑꯣ, ꯀꯦꯖꯤ ꯃꯈꯥꯏ ꯑꯃꯒꯁꯤꯗꯤ ꯁꯦꯀꯦꯟ ꯐꯥꯗꯦ ꯑꯩꯈꯣꯏ ꯆꯦ ꯏꯕꯥꯅꯤ ꯊꯥꯗꯠꯄꯗ꯫ ꯑꯩꯈꯣꯏ ꯆꯦ ꯏꯕꯥꯅꯤꯅ ꯀꯦꯖꯤ ꯑꯃꯗꯤ ꯀꯩꯁꯨ ꯅꯠꯇꯦ꯫ ꯀꯦꯖꯤ ꯑꯃ ꯑꯗꯨꯝ ꯅꯣꯏꯅꯤ ꯆꯥ ꯉꯝꯃꯤ? ꯀꯩꯁꯨ ꯅꯠꯇꯦ ꯑꯗꯨꯗꯤ꯫ ꯆꯤꯆꯦꯁꯨ ꯉꯝꯃꯤꯅꯦꯀꯣ? ꯑꯩꯈꯣꯏ ꯆꯦꯁꯨ ꯉꯝꯕꯅꯦ꯫ ꯑꯠꯆꯥ, ꯅꯆꯤꯟ ꯅꯅꯥꯎ ꯑꯅꯤꯃꯛ ꯁꯥꯊꯤꯅꯦ꯫ ꯃꯃꯥꯗꯤ ꯆꯥ ꯉꯝꯕ꯭ꯔꯥ ꯌꯥꯝꯅ? ꯁꯥ ꯅꯠꯇꯕ ꯑꯇꯣꯞꯄ ꯑꯣꯏꯔꯁꯨ꯫ ꯑꯁ, ꯑꯩꯈꯣꯏ ꯃꯥꯁꯨ ꯆꯥꯕꯅꯤ ꯐꯖꯅ꯫ ꯆꯥꯏꯀꯣ? ꯅꯣꯏ ꯄꯨꯔꯥ ꯆꯥꯕꯩ ꯄꯥꯔꯇꯤꯅꯤꯅꯦ꯫ ꯆꯥꯕꯩ ꯄꯥꯔꯇꯤꯅꯦ꯫ ꯑꯩꯁꯨ ꯃꯥꯅ ꯉꯁꯥꯏ ꯏꯁꯤꯡ ꯊꯛꯆꯤꯜꯂꯦ꯫ ꯏꯁꯤꯡ ꯌꯥꯝ ꯊꯛꯆꯤꯜꯂꯗꯤ ꯄꯨꯛ ꯊꯟꯒꯠꯄꯅꯦ꯫ ꯑꯩꯈꯣꯏ ꯁꯨꯝꯒꯤ ꯑꯩꯈꯣꯏ ꯈꯨꯟꯒꯤ ꯃꯤꯈꯩꯗꯤ ꯌꯦꯡꯉꯝꯗꯣꯏꯅꯦꯕꯀꯣ, ꯁꯤ ꯌꯦꯡꯗꯣꯏꯅꯦꯕꯀꯣ꯫ ꯑꯗꯨꯅ ꯑꯁꯥꯃꯤꯁꯇ ꯃꯇꯦꯛ ꯑꯃ ꯍꯥꯏꯒꯦꯕ꯫ ꯅꯨꯡꯉꯥꯏꯁꯨ ꯇꯥꯏ ꯑꯃ꯫ ꯄꯦꯠ ꯐꯥꯠꯇꯨ ꯐꯥꯠꯇꯨ ꯍꯧꯕꯁꯦ ꯉꯝꯗ꯭ꯔꯦ ꯍꯥꯏꯕ ꯅꯪ ꯇꯧꯅ꯫ ꯄꯨꯛ ꯀꯥꯏꯔꯦ ꯍꯥꯏꯔꯣ? ꯄꯨꯛꯀ ꯁꯦꯒꯥꯏꯔꯣꯏ ꯍꯥꯏꯕ꯫ ꯅꯣꯛꯇꯣꯏ ꯃꯣꯏꯅ꯫ ꯑꯁꯥꯝꯗ ꯂꯩꯕ ꯃꯩꯇꯩ ꯍꯥꯏꯇꯥꯔꯦꯀꯣ꯫ ꯃꯅꯤꯄꯨꯔꯗ ꯑꯩꯈꯣꯏ ꯁꯨꯃꯥꯏꯅ ꯑꯣꯛꯀꯨꯝꯕ ꯁꯟꯒꯨꯝꯕ ꯆꯥꯕꯁꯦ ꯄꯨꯔꯥ ꯑꯉꯛꯄ ꯑꯣꯏꯕ ꯃꯣꯏꯅ ꯑꯃꯨꯛ꯫ ꯍꯥꯏꯗꯤ ꯃꯥꯏ ꯃꯥꯏ ꯂꯝ ꯂꯩꯔꯨ ꯂꯩꯔꯨꯗꯨꯒꯤꯀꯣ, ꯖꯒꯥꯗꯨꯒꯤ꯫ ꯑꯩꯈꯣꯏ ꯁꯤꯗꯅ ꯑꯃꯨꯛ ꯆꯥꯅꯤꯡ ꯆꯥꯅꯤꯡꯕꯅꯤ ꯀꯨꯁꯤꯅꯦꯕ꯫ ꯑꯗꯒꯤ ꯀꯩꯅꯣꯗ ꯁꯟ ꯃꯛꯇꯤ ꯍꯦꯟꯗꯣꯔꯛꯇꯅ ꯑꯃꯨꯛ ꯀꯩꯅꯣ ꯆꯥꯈꯠꯂꯛꯏꯅꯤꯗꯣ꯫ ꯗꯣꯛꯐꯥꯎ ꯆꯥꯈꯠꯂꯛꯄ ꯌꯥꯎꯔꯤꯅꯦ ꯍꯥꯏꯕ꯫ ꯍꯧꯖꯤꯛꯅ ꯑꯃꯨꯛ ꯗꯣꯛꯇꯣ, ꯗꯣꯛ ꯂꯕꯔ ꯍꯥꯏꯅ ꯊꯤꯡꯉꯦ ꯍꯥꯏꯀꯣ꯫ ꯗꯣꯛ ꯂꯕꯔꯅ ꯊꯤꯡꯖꯕ ꯋꯥꯅꯤꯗ꯫ ꯆꯥꯗꯕ ꯀꯥꯡꯕꯨꯗꯤ ꯑꯗꯨꯝ ꯈꯥꯡꯗ ꯑꯗꯨꯝ ꯆꯥꯈꯠꯂꯛꯄꯤꯅꯦ꯫ ꯑꯊꯣꯝꯕꯁꯨ ꯑꯗꯨꯝ ꯌꯣꯜꯂꯦ ꯑꯗꯨꯝ ꯀꯩꯊꯦꯜ ꯗꯨꯀꯥꯟꯗ ꯑꯗꯨꯝ꯫ ꯑꯁꯥꯝꯒꯤ ꯑꯁꯥꯝꯗ ꯇꯥꯔꯤꯕ ꯑꯅꯝꯕ ꯃꯩꯇꯩꯗꯤ ꯁꯟ ꯆꯥꯗꯦ, ꯍꯨꯏ ꯆꯥꯗꯦꯀꯣ꯫ ꯑꯗꯨꯒ ꯑꯩꯈꯣꯏ ꯃꯅꯤꯄꯨꯔ ꯑꯣꯛꯁꯥꯁꯨ ꯍꯧꯖꯤꯛꯇ ꯖꯦꯅꯦꯔꯦꯁꯟ ꯈꯤꯇꯪ ꯏꯝꯄ꯭ꯔꯨꯞ ꯑꯣꯏꯔꯛꯄꯩꯅꯦ, ꯍꯥꯟꯅꯗꯤ ꯑꯗꯨꯁꯨ ꯌꯥꯗꯦꯕꯀꯣ꯫ ꯆꯥꯛꯈꯨꯝꯗꯒ ꯄꯨꯁꯤꯟꯕ ꯈꯣꯠꯆꯤꯟꯕꯗ꯫ ꯑꯗꯨ ꯍꯧꯖꯤꯛꯇꯤ ꯏꯆꯥꯁꯤꯡ ꯆꯥꯅꯤꯡꯕꯅꯤꯅ ꯄꯥꯝꯕꯅꯤꯅ ꯑꯗꯨꯝ ꯃꯅꯤꯡꯗ ꯊꯣꯡꯉ ꯑꯗꯨꯝ ꯑꯩꯈꯣꯏ ꯆꯥꯏ ꯑꯗꯨꯃꯥꯏꯅꯀꯣ꯫ ꯑꯁꯦꯡꯕ ꯈꯥꯏꯔ ꯀꯣꯜꯂꯤꯛꯀ ꯐꯦꯡꯗꯣꯛꯇꯅ ꯑꯗꯨ ꯐꯥꯎꯗꯤ ꯑꯗꯨꯝ ꯆꯥ ꯌꯥꯏ ꯍꯥꯏꯇꯥꯔꯦ꯫ ꯕ꯭ꯔꯗꯔꯁꯦ ꯂꯨꯍꯣꯡꯗ꯭ꯔꯤꯕ ꯅꯠꯇ꯭ꯔꯣ? ꯍꯣꯡꯗ꯭ꯔꯤꯌꯦ? ꯑꯗꯣ ꯂꯨꯍꯣꯡ ꯕꯥꯇꯣꯟ ꯇꯧꯔꯣ꯫ ꯅꯪꯒꯤ ꯋꯥꯔꯤꯗꯣ ꯍꯥꯟꯅ ꯍꯥꯏꯈꯣ꯫ ꯑꯩꯅ ꯉꯁꯥꯏ ꯍꯪꯕꯅꯦ, ꯃꯥ ꯁꯤꯡꯒꯜꯔ ꯍꯥꯏꯅ꯫ ꯍꯥꯏꯕ ꯌꯥꯗꯦ ꯍꯥꯏ꯫ ꯅꯨꯄꯥ ꯈꯪꯅꯕ ꯂꯩꯕ, ꯑꯗꯨꯁꯨ ꯍꯥꯏꯕ ꯌꯥꯗꯦ꯫ ꯂꯨꯍꯣꯡ ꯕꯥꯇꯣꯟ ꯇꯧꯔꯛꯑꯗꯤ ꯑꯁꯥꯝꯗ ꯂꯨꯍꯣꯡꯕ ꯂꯥꯛꯅꯤꯡꯉꯦ ꯍꯥꯏꯕ꯫ ꯂꯨꯍꯣꯡ ꯕꯥꯇꯣꯟ? ꯚꯤꯗꯤꯑꯣ ꯂꯣꯏꯔꯒ ꯍꯥꯏꯒꯦ, ꯉꯥꯏꯈꯣ, ꯑꯗꯨꯒꯤ ꯃꯇꯥꯡꯗ꯫ ꯂꯨꯍꯣꯡꯕ ꯕꯥꯇꯣꯟ ꯇꯧꯔꯛꯑꯣꯕ, ꯑꯦꯔꯣꯄ꯭ꯂꯦꯟ ꯐ꯭ꯂꯥꯏꯠ ꯇꯤꯀꯦꯠꯀ ꯂꯣꯏꯅꯅ꯫ ꯕꯥꯇꯣꯟꯗꯇꯪꯗꯤ ꯌꯥꯔꯣꯏ꯫ ꯍꯪꯒꯠ ꯍꯟꯗꯥꯒꯤ ꯐ꯭ꯂꯥꯏꯠ ꯇꯤꯀꯦꯠꯁꯨ꯫ ꯑꯩꯅ ꯈꯜꯂꯤ ꯄ꯭ꯂꯥꯟꯁꯦ, ꯑꯩꯅ ꯇꯧꯔꯤ ꯄ꯭ꯂꯥꯟꯁꯦ, ꯅꯪ ꯐ꯭ꯂꯥꯏꯠꯀ ꯇꯤꯀꯦꯠꯇ ꯃꯣꯏ ꯃꯊꯧ ꯇꯥꯔꯔꯣꯏꯗꯣꯏ꯫ ꯀꯃꯥꯏꯅ? ꯍꯥ? ꯍꯥꯏꯗ ꯑꯗꯨꯝ ꯍꯣꯡꯗ꯭ꯔꯕꯣ? ꯃꯅꯤꯄꯨꯔꯗꯩ ꯑꯗꯨꯝ ꯈꯜꯂꯤꯅꯦ ꯑꯩꯗꯤ꯫ ꯃꯅꯤꯄꯨꯔ ꯅꯨꯄꯤꯁꯦ ꯑꯗꯨꯝ ꯂꯧꯔꯒ ꯃꯅꯤꯄꯨꯔꯗ ꯑꯗꯨꯝ ꯍꯣꯡꯉꯒꯦ ꯍꯥꯏꯕ? ꯑꯩꯅ ꯈꯜꯂꯤꯅ ꯑꯁꯥꯝꯗ ꯑꯃꯨꯛ ꯂꯥꯛꯅꯤꯕ꯫ ꯑꯁ, ꯂꯣꯏꯔꯦ꯫ ꯑꯗꯨꯅ ꯅꯪ ꯃꯅꯤꯄꯨꯔ ꯃꯅꯨꯡꯗ ꯑꯗꯨꯝ ꯐ꯭ꯂꯥꯏꯠꯀ ꯇꯣꯡꯗꯣꯏ ꯃꯊꯧ ꯇꯥꯔꯣꯏ꯫ ꯏꯅꯛ ꯅꯛꯅ ꯑꯗꯨꯝ ꯂꯥꯛꯑꯅꯤ꯫ ꯆꯝꯁꯨ ꯌꯥꯝ ꯆꯝꯃꯦ꯫ ꯑꯗꯨꯅ ꯏꯆꯟꯅ ꯑꯩꯈꯣꯏ ꯚꯤꯗꯤꯑꯣ ꯅꯝꯕꯗ ꯕꯦꯗ ꯀꯃꯦꯟꯒ ꯄꯤꯕꯤꯒꯅꯨ ꯍꯥꯏꯇꯥꯔꯦ ꯑꯩꯒꯤ ꯔꯣꯝꯗꯒꯤ꯫ ꯃꯔꯝꯗꯤ ꯌꯦꯡꯅꯤꯡꯗ꯭ꯔꯒꯗꯤ ꯄ꯭ꯂꯤꯖ ꯏꯒꯅꯣꯔ ꯇꯧꯊꯣꯛꯄꯤꯈꯣ꯫ ꯑꯗꯨ ꯌꯥꯗꯦ꯫ ꯑꯗꯨ ꯂꯥꯜꯂꯦ꯫ ꯚꯤꯗꯤꯑꯣꯁꯦ ꯁ꯭ꯀꯤꯞ ꯇꯧꯕꯤꯌꯨꯒ ꯍꯥꯏꯗ꯭ꯔꯃꯤꯗ ꯑꯩ ꯁꯨꯡꯍꯥꯏ ꯍꯥꯏꯔꯣꯏꯕ꯫ ꯌꯦꯡꯅꯤꯡꯗ꯭ꯔꯁꯨ ꯌꯦꯡꯒꯗꯕꯅꯤ, ꯁꯟ ꯆꯥꯔꯁꯨ ꯌꯦꯡꯒꯗꯕꯅꯤ꯫ ꯑꯗꯨꯅ ꯌꯦꯡꯗꯕ ꯁꯨꯡꯌꯥ ꯌꯥꯔꯣꯏ꯫ ꯑꯗꯨꯅ ꯅꯪꯒꯤ ꯚ꯭ꯌꯨꯁꯀ ꯀꯩꯅꯣꯒ ꯌꯥꯝ ꯃꯥꯅꯦ, ꯑꯗꯨꯅ ꯅꯣꯏ ꯁꯨꯃꯥꯏꯅ ꯌꯦꯡꯗꯦ ꯁꯨꯝ ꯁ꯭ꯀꯤꯞ ꯇꯧꯔ ꯆꯠꯈ꯭ꯔꯗꯤ ꯀꯅꯥꯅ ꯀꯃꯥꯏꯅ ꯇꯧꯗꯣꯏꯕ? ꯑꯣ, ꯆꯨꯝꯃꯤꯅꯦ꯫ ꯌꯦꯡꯅꯤꯡꯗ꯭ꯔꯁꯨ ꯌꯦꯡꯒꯗꯕꯅꯤ ꯍꯥꯏꯗ꯭ꯔꯣ? ꯑꯗꯨꯅ ꯑꯩꯒꯤ ꯚꯤꯗꯤꯑꯣꯗꯁꯨ ꯌꯦꯡꯅꯤꯡꯗ꯭ꯔꯁꯨ ꯌꯦꯡꯕꯤꯌꯣ ꯅꯠꯇꯦ꯫ ꯌꯦꯡꯅꯤꯡꯗ꯭ꯔꯁꯨ ꯌꯦꯡꯕꯤꯌꯨ, ꯑꯦꯝꯄꯨꯇꯤꯅꯥꯎꯒꯤ ꯆꯦꯅꯦꯜꯗꯣ꯫ ꯑꯦꯝꯄꯨꯇꯤꯅꯥꯎ ꯆꯦꯅꯦꯜꯁꯦ ꯌꯦꯡꯅꯤꯡꯗ꯭ꯔꯁꯨ ꯌꯦꯡꯒꯗꯕꯅꯤ꯫ ꯌꯦꯡꯕꯤꯌꯨ ꯍꯥꯏꯔꯦ꯫ ꯌꯦꯡꯗꯕ ꯁꯨꯡꯌꯥ ꯌꯥꯔꯣꯏ꯫ ꯌꯦꯡꯗꯕ ꯁꯨꯡꯌꯥ ꯌꯥꯔꯣꯏ꯫ ꯂꯣꯏꯁꯤꯜꯂꯁꯤꯔ ꯑꯗꯨꯗꯤ? ꯂꯣꯏꯁꯤꯜꯂꯁꯤ꯫ ꯑꯗꯣ ꯏꯟꯖꯥꯡꯁꯦ ꯍꯥꯎꯏ ꯅꯠꯇ꯭ꯔꯒ ꯍꯥꯎꯗꯦ? ꯍꯥꯎꯋꯦ꯫ ꯂꯥꯁ ꯑꯣꯏꯅ꯫ ꯍꯥꯎꯋꯦ, ꯌꯥꯝ ꯊꯤꯅ ꯍꯥꯎꯋꯦ꯫ ꯑꯩꯅ ꯍꯥꯏꯖꯤꯟꯅꯕ ꯈꯛꯇ ꯅꯠꯇꯦ, ꯄꯣꯔꯛꯁꯦ ꯐꯖꯅ ꯆꯥꯕꯅꯤꯅ ꯄꯣꯔꯛꯀꯤ ꯃꯍꯥꯎ ꯈꯪꯉꯦ꯫ ꯑꯣꯏꯅꯝꯕ ꯑꯣꯏꯅꯝꯗꯕ, ꯁꯥꯁꯦ ꯌꯥꯝ ꯑꯍꯥꯎꯕ ꯁꯥ ꯈꯜꯂꯦ, ꯑꯗꯨꯅꯁꯨ ꯆꯥꯕ ꯉꯝꯕꯅꯤ ꯍꯥꯏꯇꯥꯔꯦ꯫ ꯁꯥꯅ ꯍꯥꯎꯕ ꯅꯠꯇ꯭ꯔꯒ ꯑꯩꯅ ꯊꯣꯡꯕ ꯍꯩꯕꯒꯤꯔꯣ? ꯑꯗꯨꯁꯨ ꯆꯨꯝꯃꯦ, ꯊꯣꯡꯕ ꯍꯩꯇ꯭ꯔꯒꯗꯤ ꯍꯥꯎꯔꯣꯏ꯫ ꯑꯗꯨꯒ ꯂꯩꯕꯅꯤ ꯈꯨꯊꯣꯡ ꯈꯨꯊꯣꯡ ꯌꯥꯝ ꯊꯤꯅ ꯍꯥꯎꯋꯦ ꯍꯥꯏꯇꯥꯔꯦ꯫ ꯑꯗꯣ ꯃꯥꯏ ꯔꯦꯁꯤꯄꯤꯁꯦ ꯑꯩ ꯍꯪꯕꯨ ꯍꯪꯅꯤꯡꯉꯤ, ꯆꯥꯔꯤꯉꯩꯗ ꯍꯥꯏꯗꯤ ꯈꯤꯇꯪ ꯍꯪꯕ ꯈꯣꯠꯄꯗꯣ ꯇꯟꯕꯒꯤꯅ ꯍꯥꯏꯗꯣꯏꯅꯦ꯫ ꯆꯥ ꯂꯣꯏꯔꯒ ꯍꯪ ꯇꯥꯔꯦ, ꯁꯤ ꯈꯨꯊꯣꯡꯁꯦ ꯀꯃꯥꯏꯅꯅꯣ ꯍꯥꯏꯅ꯫ ꯌꯥꯏꯌꯦ, ꯌꯥꯏꯌꯦ꯫ ꯑꯗꯨꯒ ꯏꯔꯣꯝꯕꯁꯨ ꯍꯥꯎꯋꯦ꯫ ꯅꯣꯠ ꯑꯣꯟꯂꯤ ꯑꯗꯨꯀꯣ, ꯑꯩꯈꯣꯏꯒꯤ ꯂꯐꯨ ꯏꯔꯣꯝꯕꯁꯨ ꯌꯥꯝꯅ ꯃꯣꯔꯣꯛ ꯁꯥꯕꯁꯨ ꯀꯧꯗꯦ, ꯌꯥꯝ ꯁꯥꯔꯒꯁꯨ ꯉꯝꯗꯦꯗꯅꯀꯣ꯫ ꯍꯥꯏꯗꯤ ꯆꯥꯡ ꯑꯃꯗ ꯑꯣꯏꯗꯤ ꯉꯝꯃꯦ꯫ ꯑꯗꯨꯒ ꯁꯂꯥꯗꯁꯤꯗꯤ ꯑꯩ ꯉꯁꯥꯏꯅ ꯈꯪꯉꯕꯅꯤ, ꯑꯩꯅ ꯑꯍꯥꯎꯕꯈꯩꯁꯦ ꯆꯥꯔꯤꯉꯩꯗ ꯂꯦꯝꯃꯅꯤ꯫ ꯑꯗꯨꯒ ꯃꯥꯒꯤ ꯈ꯭ꯋꯥꯏ ꯊꯥꯒꯠꯅꯤꯡꯉꯥꯏꯅ ꯃꯥꯅ ꯃꯅꯥ ꯃꯁꯤꯡ ꯂꯣꯏ ꯆꯥꯕ ꯉꯝꯕꯗꯣ꯫ ꯑꯩ ꯌꯥꯝ ꯆꯥ ꯉꯝꯗꯦ ꯍꯥꯏꯇꯥꯔꯦ, ꯃꯥꯏ ꯃꯇꯧ ꯇꯝꯕ ꯉꯝꯃꯅꯤ ꯆꯥꯏꯅꯤ꯫ ꯑꯁꯤ ꯍꯛꯆꯥꯡꯗ ꯌꯥꯝ ꯀꯥꯟꯅꯕ ꯄꯣꯠꯅꯤ, ꯑꯩꯁꯨ ꯈꯪꯉꯦ꯫ ꯑꯩ ꯇꯝꯒꯅꯤ ꯃꯅꯥ ꯃꯁꯤꯡ ꯌꯥꯝ ꯃꯅꯥ ꯃꯁꯤꯡ ꯆꯥꯕ ꯍꯩꯇꯕ꯭ꯔꯣ? ꯍꯩꯇꯦ꯫ ꯀꯩꯒꯤꯅꯣ ꯍꯩꯇ꯭ꯔꯤꯁꯦ? ꯌꯨꯝꯗ ꯆꯥꯔꯛꯇꯕ꯭ꯔꯥ ꯍꯥꯟꯅ? ꯀꯃꯥꯏꯅ ꯇꯧꯒꯦ? ꯆꯥꯔꯛꯇꯕ꯫ ꯌꯨꯝꯒꯤ ꯑꯍꯜ ꯂꯃꯟꯁꯤꯡꯁꯦ ꯆꯥꯗꯕ꯭ꯔꯕ ꯃꯅꯥ ꯃꯁꯤꯡ? ꯃꯣꯏꯁꯨ ꯁꯨꯃꯥꯏꯅ ꯀꯣꯠꯂ ꯈꯣꯠꯂ ꯌꯥꯝ ꯆꯥꯕꯗꯣ ꯑꯣꯏꯔꯛꯇꯕ꯫ ꯑꯣ, ꯑꯗꯨꯅꯅꯦ ꯍꯩꯇ꯭ꯔꯤꯁꯦ꯫ ꯑꯩꯈꯣꯏꯒꯤꯅ ꯑꯃꯨꯛ ꯀꯣꯠꯂ ꯆꯥꯕꯁꯦ, ꯑꯩꯈꯣꯏꯒꯤ ꯀꯣꯠꯄ ꯌꯥꯎꯗ꯭ꯔꯒꯗꯤ ꯆꯥꯛꯁꯦ ꯆꯥꯕꯁꯦ ꯃꯄꯨꯡ ꯁꯨꯡꯐꯥ ꯐꯥꯗ꯭ꯔꯦ꯫ ꯅꯣꯡꯃꯒꯤ ꯀꯣꯠꯅꯕ ꯁꯨꯡꯌꯥꯎ ꯌꯥꯎꯗꯕ ꯌꯥꯗꯦ ꯑꯩꯈꯣꯏꯒꯤꯗꯤ꯫ ꯑꯗꯨ ꯈꯔ ꯈꯔ ꯇꯝ ꯇꯥꯔꯦ ꯑꯩꯁꯨ꯫ ꯑꯗꯨꯅꯅꯤꯅꯦ ꯅꯪꯅ ꯃꯁꯥꯒ ꯀꯜꯂ ꯂꯤꯚꯔꯒ ꯁꯦꯡꯉꯤꯁꯦ꯫ ꯑꯁ, ꯂꯤꯚꯔ ꯁꯦꯡꯕ ꯅꯠꯇꯦ, ꯑꯩꯅ ꯁꯛ ꯐꯖꯩꯁꯦ ꯑꯗꯨꯒꯤꯅꯦ꯫ ꯑꯣ, ꯁꯛꯁꯨ ꯐꯖꯩ꯫ ꯁꯛ ꯐꯖꯩꯀꯣ, ꯀꯦꯃꯦꯔꯥꯗ ꯈꯛꯇ ꯅꯠꯇꯦ, ꯑꯁꯦꯡꯕꯗ ꯂꯥꯛꯑꯀꯥꯟꯗ꯫ ꯑꯁꯦꯡꯕꯗ ꯂꯥꯛꯑ ꯈꯪꯒꯅꯤ꯫ ꯑꯁꯦꯡꯕꯗ ꯂꯥꯛꯑꯀꯥꯟꯗ ꯃꯌꯥꯒ ꯈꯤꯇꯪ ꯂꯪꯇꯛ ꯇꯧꯔꯤꯁꯦ ꯔꯥꯁꯤ ꯌꯥꯎꯈ꯭ꯔꯖꯥꯠꯅꯤ꯫ ꯌꯥꯁꯤꯅꯅꯦ ꯔꯥꯁꯤ ꯌꯥꯜꯍꯜꯂꯤꯁꯦ, ꯔꯥꯁꯤ ꯌꯥꯎꯔꯤꯅꯦ꯫ ꯂꯥꯞꯇ ꯎꯕꯗ ꯅꯪꯅꯤ ꯈꯪꯅꯕ꯫ ꯑꯩꯉꯣꯟꯗ ꯂꯥꯞꯇ ꯎꯕꯗ ꯈꯣꯡꯁꯤꯅ ꯈꯪꯒꯗꯕ꯫ ꯑꯩ ꯗꯥ ꯌꯥꯝꯄꯨꯇꯤꯅꯦ ꯍꯥꯏꯅ ꯈꯣꯡ ꯈꯣꯡꯗꯨꯗ ꯔꯥꯁꯤ ꯍꯥꯞꯄꯤꯅꯦ꯫ ꯔꯥꯁꯤ ꯍꯥꯞꯄꯤꯅꯦ꯫ ꯑꯩꯁꯨ ꯌꯥꯁꯤꯗ ꯔꯥꯁꯤ ꯍꯥꯞꯄꯤꯅꯦ꯫ ꯃꯥꯅꯦ꯫ ꯑꯗꯨꯅ ꯑꯁꯦꯡꯕꯗ ꯊꯦꯡꯅꯀꯥꯟꯗ ꯍꯦꯟꯅ ꯅꯨꯡꯉꯥꯏꯒꯅꯤ꯫ ꯑꯁꯥꯝꯗꯒꯤꯅ ꯃꯅꯤꯄꯨꯔ ꯀꯣꯏꯔꯛꯄ ꯇꯥꯔꯗꯤ ꯏꯆꯝ ꯆꯝꯕꯅꯤ, ꯏꯆꯟ ꯎꯅꯅꯤꯡꯀꯥꯟꯗ ꯑꯗꯨꯝ ꯀꯟꯇꯦꯛ ꯇꯧꯕꯤꯔ ꯑꯗꯨꯝ ꯎꯅꯕꯤꯌꯨ ꯍꯥꯏꯇꯥꯔꯦ꯫ ꯉꯁꯤꯒꯤ ꯚꯤꯗꯤꯑꯣꯁꯦ ꯁꯦꯝꯕ ꯃꯇꯝꯗ ꯑꯩꯈꯣꯏꯒꯤ ꯋꯥ ꯉꯥꯡꯕꯗ ꯑꯣꯏꯇꯥꯔꯒꯁꯨ ꯈꯤꯇꯪ ꯈꯪꯍꯥꯏ ꯈꯪꯖꯤꯟ ꯇꯧꯈꯤꯕ, ꯑꯩꯈꯣꯏꯒꯤ ꯁꯣꯏꯈꯤꯕ ꯂꯥꯟꯈꯤꯕ ꯌꯥꯎ ꯇꯥꯔꯒꯁꯨ ꯀꯅꯥ ꯅꯠꯇꯦ, ꯏꯆꯤꯟ ꯏꯅꯥꯎꯅꯤ ꯈꯜꯂꯒ ꯉꯥꯛꯄꯤꯒꯅꯤ꯫ ꯑꯗꯣ ꯉꯁꯤꯒꯤꯗꯤ ꯃꯇꯥꯡ ꯁ꯭ꯋꯥꯏ ꯂꯣꯏꯁꯤꯜꯂꯒꯦ꯫ ꯆꯦꯅꯦꯜꯁꯦ ꯅꯨꯡꯉꯥꯏꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯁꯟꯕꯤꯔꯝꯃꯣ꯫ ꯃꯊꯪ ꯚꯤꯗꯤꯑꯣꯗ ꯑꯃꯨꯛ ꯊꯦꯡꯅꯔꯁꯤ꯫ ꯂꯣꯏꯔꯦ꯫ ꯌꯥꯏꯐꯔꯦ ꯇꯧꯔꯁꯦ꯫ ꯌꯥꯏꯐꯔꯦ, ꯌꯥꯏꯐꯔꯦ꯫ ꯌꯥꯏꯐꯔꯦ꯫